Hi guys, welcome back to my channel. ꯃꯌꯥꯝ, ꯉꯁꯤꯗꯤ ꯔꯤꯀ꯭ꯋꯦꯁꯇꯦꯠ ꯔꯦꯁꯤꯄꯤ ꯑꯣꯏꯗꯣꯏꯅꯦ꯫ ꯍꯩꯒ꯭ꯔꯨ ꯑꯆꯥꯔ ꯁꯦꯝꯕꯤꯔꯛꯑꯣꯅ ꯍꯥꯏꯔꯛꯄꯗꯣ, ꯍꯩꯒ꯭ꯔꯨ ꯑꯆꯥꯔ ꯁꯦꯝꯖꯔꯦ꯫ ꯑꯗꯣ ꯀꯃꯥꯏ ꯀꯃꯥꯏꯅ ꯁꯦꯝꯕ ꯍꯥꯏꯕꯗꯣ ꯃꯌꯥꯝ ꯂꯣꯏꯅ ꯎꯠꯆꯔꯛꯀꯦ꯫ ꯑꯗꯣ ꯑꯩꯒꯤ ꯆꯦꯅꯦꯜꯗꯁꯨ ꯑꯍꯥꯟꯕ ꯍꯩꯒ꯭ꯔꯨ ꯑꯆꯥꯔ ꯑꯣꯏꯗꯣꯏꯅꯦ꯫ ꯁꯤꯒꯤ ꯑꯆꯥꯔꯁꯦ ꯃꯃꯥꯡ ꯆꯍꯤꯁꯨ ꯁꯦꯝꯒꯦ ꯁꯦꯝꯒꯦ ꯇꯧꯔꯒ ꯁꯦꯝꯍꯧꯗ꯭ꯔꯦ꯫ ꯑꯗꯣ ꯌꯥꯝꯅ ꯍꯥꯎꯔꯤ, ꯑꯗꯨꯒ ꯌꯥꯝꯅꯁꯨ ꯀꯨꯏꯅ ꯊꯝꯕ ꯌꯥꯏ꯫ ꯑꯗꯣ ꯃꯌꯥꯝ ꯎꯠꯆꯔꯛꯑꯒꯦ꯫ ꯍꯩꯒ꯭ꯔꯨꯁꯦ ꯍꯧꯖꯤꯛ ꯁꯤꯁꯦ ꯐꯨꯠꯄ ꯂꯣꯏꯔꯦ꯫ ꯐꯨꯠꯄꯒꯤꯗꯨꯗꯤ ꯃꯌꯥꯝꯗ ꯎꯠꯆꯍꯧꯗ꯭ꯔꯦ꯫ ꯑꯗꯣ ꯑꯁꯤꯁꯦ ꯐꯨꯠꯄ ꯃꯤꯅꯤꯠ 10, 15ꯃꯨꯛ ꯐꯨꯠꯂꯦ꯫ ꯑꯗꯨꯒ ꯍꯧꯖꯤꯛꯁꯤꯒ ꯃꯔꯨꯁꯤꯡꯁꯦ ꯂꯧꯊꯣꯛꯑꯅꯤ ꯂꯣꯏꯅ꯫ ꯃꯔꯨ ꯂꯧꯊꯣꯛꯇꯅ ꯁꯦꯝꯒꯦ ꯍꯥꯏꯁꯨ ꯌꯥꯏ꯫ ꯑꯗꯣ ꯃꯔꯨ ꯂꯧꯊꯣꯛꯑꯒ ꯁꯦꯝꯃꯅꯤ, ꯑꯗꯨꯒ ꯐꯨꯠꯇꯅ ꯁꯦꯝꯒꯦ ꯍꯥꯏꯁꯨ ꯌꯥꯏ꯫ ꯑꯗꯣ ꯐꯨꯠꯂꯒ ꯁꯦꯝꯃꯒꯗꯤ ꯑꯩꯒꯤ ꯑꯣꯏꯅꯁꯨ ꯄꯥꯝꯖꯩ꯫ ꯑꯗꯨꯗꯨꯅ ꯃꯌꯥꯝꯗ ꯉꯁꯤꯁꯦ ꯐꯨꯠꯂꯒ ꯑꯣꯏꯅ ꯁꯦꯝꯕꯒꯤ ꯚꯤꯗꯤꯑꯣꯁꯦ ꯎꯠꯆꯔꯛꯀꯦ꯫ ꯍꯧꯖꯤꯛꯁꯤꯗ ꯍꯥꯐ ꯇꯦꯕꯜ ꯁ꯭ꯄꯨꯟ ꯈꯛ ꯌꯥꯏꯉꯪ ꯍꯥꯞꯄꯦ, ꯑꯗꯨꯒ ꯊꯨꯝ ꯈꯔ ꯆꯥꯏꯔꯒ ꯍꯧꯖꯤꯛꯁꯦ ꯅꯨꯡꯁꯥꯗ ꯃꯥꯒꯤ ꯅꯞꯄꯤꯕ ꯏꯁꯤꯡꯁꯤꯡꯁꯦ ꯀꯪꯅꯕꯒꯤ ꯐꯧꯔꯅꯤ꯫ ꯅꯣꯡꯃ ꯐꯧꯔꯅꯤ, ꯄꯨꯡ 4-5 ꯐꯧꯔꯅꯤ ꯅꯨꯡꯁꯥꯗ꯫ ꯑꯗꯨꯒ ꯃꯌꯥꯝ ꯃꯊꯪ ꯃꯊꯪ ꯎꯠꯆꯔꯛꯀꯦ꯫ ꯑꯗꯨꯒ ꯃꯔꯛ ꯃꯔꯛꯇ ꯁꯤ ꯑꯣꯠꯂꯅꯤ, ꯁꯨꯃꯥꯏꯅ ꯇꯧꯔꯒ ꯐꯖꯅ ꯀꯪꯍꯜꯂꯅꯤ꯫ ꯑꯆꯥꯔ ꯁꯦꯝꯕꯗ ꯍꯥꯞꯀꯗꯕ ꯏꯟꯒ꯭ꯔꯤꯗꯤꯌꯦꯟꯁꯤꯡꯁꯦ, ꯍꯪꯒꯥꯝ ꯃꯔꯨ ꯅꯥꯄꯨꯡ ꯃꯆꯨꯒꯤꯁꯦ ꯇꯦꯕꯜ ꯁ꯭ꯄꯨꯟ 3ꯈꯛ ꯂꯧꯔꯦ꯫ ꯑꯗꯨꯒ ꯐꯗꯤꯒꯣꯝ ꯃꯔꯨ ꯇꯦꯕꯜ ꯁ꯭ꯄꯨꯟ 2ꯈꯛ ꯂꯧꯔꯦ꯫ ꯑꯗꯨꯒ ꯃꯦꯊꯤ ꯍꯥꯐ ꯇꯦꯕꯜ ꯁ꯭ꯄꯨꯟ ꯂꯧꯔꯦ꯫ ꯑꯗꯨꯒ ꯄꯥꯁꯄꯨꯔꯣꯟꯁꯦ ꯇꯦꯕꯜ ꯁ꯭ꯄꯨꯟ 5ꯈꯛ ꯂꯧꯔꯦ꯫ ꯑꯗꯨꯒ ꯃꯣꯔꯣꯛꯁꯦ 20, 25 ꯑꯗꯨꯃꯥꯏꯅ ꯑꯣꯏꯔꯝꯒꯅꯤ, ꯈꯔ ꯌꯥꯝꯃꯦ꯫ ꯑꯗꯨꯒ ꯑꯖ꯭ꯋꯥꯏꯟ ꯇꯦꯕꯜ ꯁ꯭ꯄꯨꯟ 1, ꯑꯗꯨꯒ ꯒ꯭ꯋꯥꯃꯣꯔꯤꯁ ꯇꯦꯕꯜ ꯁ꯭ꯄꯨꯟ 1 ꯂꯧꯔꯦ꯫ ꯑꯗꯣ ꯁꯤꯁꯤꯡꯁꯤꯅ ꯑꯆꯥꯔ ꯁꯦꯝꯃꯛꯑꯅꯤ꯫ ꯑꯗꯣ ꯁꯤꯁꯦ ꯍꯥꯏꯐꯦꯠ ꯍꯧꯖꯤꯛ ꯃꯩꯗ ꯃꯤꯅꯤꯠ 2-3, ꯃꯣꯔꯣꯛꯁꯦ ꯍꯥꯟꯅ ꯎꯏꯅ ꯂꯩꯕꯅꯤꯅ ꯑꯗꯨꯗꯣ ꯁꯤꯁꯦ ꯀꯦꯝꯅꯕꯒꯤ ꯉꯥꯏꯍꯥꯛ ꯉꯧꯔꯦ ꯃꯤꯅꯤꯠ 2-3꯫ ꯑꯗꯨꯗꯨꯒ ꯍꯧꯖꯤꯛ ꯃꯆꯜꯁꯤꯡꯁꯦ ꯍꯥꯞꯆꯤꯜꯂꯅꯤ꯫ ꯑꯗꯨꯒ ꯊꯨꯝ ꯈꯔ ꯆꯥꯏꯔꯅꯤ꯫ ꯊꯨꯝ ꯆꯥꯏꯔꯤꯁꯤꯅ ꯄꯣꯛꯈꯥꯏꯗꯅꯕꯒꯤꯅꯤ꯫ ꯑꯗꯨꯗꯣ ꯍꯧꯖꯤꯛ ꯁꯤꯁꯦ ꯃꯩ ꯇꯞꯅ ꯊꯥꯔꯒ ꯃꯤꯅꯤꯠ 3-4 ꯐꯖꯅ ꯁꯨꯃꯥꯏꯅ ꯑꯁꯤꯁꯦ ꯉꯥꯏꯍꯥꯛ ꯉꯧꯊꯣꯛꯑꯅꯤ ꯀꯦꯝꯕ ꯐꯥꯎꯕ꯫ ꯑꯗꯨꯒ ꯑꯁꯤꯁꯦ ꯐꯖꯅ ꯒ꯭ꯔꯥꯏꯟ ꯇꯧꯔꯅꯤ ꯈꯔ ꯄꯧꯅ꯫ ꯑꯗꯣ ꯖꯤꯔꯥ ꯍꯥꯞꯅꯤꯡꯉꯒꯁꯨ ꯖꯤꯔꯥ ꯃꯔꯨꯗꯣ ꯑꯗꯨꯝ ꯍꯥꯞꯄ ꯌꯥꯏ꯫ ꯃꯁꯂꯥꯁꯦ ꯒ꯭ꯔꯥꯏꯟ ꯇꯧꯕ ꯂꯣꯏꯔꯦ꯫ ꯍꯧꯖꯤꯛꯁꯦ ꯈꯔ ꯄꯧ ꯄꯧꯅ ꯇꯧꯔꯒ ꯒ꯭ꯔꯥꯏꯟ ꯇꯧꯔꯦ꯫ ꯑꯆꯥꯔꯗꯗꯤ ꯈꯔ ꯄꯧꯅ ꯇꯧꯔꯒ ꯍꯥꯎꯔꯦ ꯁꯨꯃꯥꯏꯅ ꯃꯁꯂꯥ ꯒ꯭ꯔꯥꯏꯟ ꯇꯧꯕꯁꯦ꯫ ꯑꯗꯣ ꯂꯣꯏꯔꯦ꯫ ꯍꯧꯖꯤꯛꯁꯦ ꯍꯩꯗꯣꯛꯑꯅꯤ, ꯑꯗꯨꯒ ꯑꯆꯥꯔꯁꯦ ꯇꯧꯕꯒꯤ ꯍꯧꯔꯅꯤ꯫ ꯑꯗꯣ ꯃꯌꯥꯝ ꯚꯤꯗꯤꯑꯣꯁꯦ ꯂꯣꯏꯅ ꯌꯦꯡꯕꯤꯌꯨ꯫ ꯑꯗꯨꯒ ꯀꯃꯥꯏꯅ ꯀꯨꯏꯅ ꯊꯝꯕ ꯌꯥꯒꯦ ꯍꯥꯏꯕꯗꯣ ꯑꯗꯨꯁꯨ ꯍꯥꯏꯖꯔꯝꯒꯦ꯫ ꯚꯤꯗꯤꯑꯣ ꯈꯨꯗꯤꯡꯃꯛꯇ ꯑꯗꯨꯝ ꯍꯪꯉꯛꯑꯦ ꯑꯆꯥꯔꯒꯤ ꯀꯃꯥꯏꯅ ꯀꯨꯏꯅ ꯊꯝꯕ ꯌꯥꯒꯦ ꯍꯥꯏꯗꯣ꯫ ꯑꯗꯣ ꯍꯧꯖꯤꯛꯁꯦ ꯊꯥꯎ ꯍꯥꯞꯄꯦ꯫ ꯊꯥꯎꯁꯦ 300 ml ꯑꯗꯨꯃꯥꯏꯅ ꯍꯥꯞꯄꯦ꯫ ꯑꯆꯥꯔꯁꯤꯒꯗꯤ ꯊꯥꯎꯁꯦ ꯈꯔ ꯌꯥꯝꯅ ꯍꯥꯞꯄꯒ ꯊꯥꯎꯁꯤꯅ ꯈꯔ ꯂꯨꯞꯅ ꯂꯩꯔꯒꯗꯤ ꯑꯆꯥꯔꯁꯦ ꯌꯥꯝ ꯀꯨꯏꯅ ꯂꯩꯕ ꯌꯥꯏ꯫ ꯑꯗꯨꯗꯨꯒ ꯍꯧꯖꯤꯛꯁꯦ ꯍꯩꯒ꯭ꯔꯨꯁꯤꯁꯨ ꯀꯪꯉꯦ, ꯃꯥꯒꯤ ꯅꯞꯄꯝꯕ ꯏꯁꯤꯡꯁꯤꯡꯗꯣ ꯂꯣꯏꯅ ꯀꯪꯁꯤꯟꯈ꯭ꯔꯦ꯫ ꯑꯗꯨꯒ ꯊꯥꯎꯁꯦ ꯍꯧꯖꯤꯛ ꯐꯖꯅ ꯁꯥꯍꯜꯂꯅꯤ꯫ ꯑꯗꯨꯒ ꯊꯥꯎꯁꯦ ꯍꯧꯖꯤꯛ ꯐꯖꯅ ꯁꯥꯔꯦ꯫ ꯑꯗꯨꯒ ꯃꯩꯁꯦ ꯇꯞꯍꯜꯂꯒ ꯍꯧꯖꯤꯛ ꯍꯩꯒ꯭ꯔꯨꯁꯤꯡꯁꯦ ꯂꯣꯏꯅ ꯍꯥꯞꯄꯅꯤ꯫ ꯍꯩꯒ꯭ꯔꯨꯁꯤꯡꯁꯦ ꯍꯥꯞꯄꯒ ꯃꯤꯅꯤꯠ 5 ꯉꯧꯔꯅꯤ꯫ ꯑꯗꯣ ꯐꯖꯅ ꯃꯤꯅꯤꯠ 5ꯁꯦ ꯉꯧꯔꯅꯤ꯫ ꯑꯗꯨꯒ ꯍꯩꯒ꯭ꯔꯨꯁꯦ ꯐꯨꯠꯇꯣꯛꯑꯕꯅꯤꯅ ꯊꯣꯠꯂꯦ꯫ ꯑꯗꯣ ꯁꯨꯃꯥꯏꯅ ꯊꯣꯠꯅ ꯇꯧꯔꯨꯕꯁꯦ ꯍꯥꯎꯔꯦ ꯌꯥꯝꯅ꯫ ꯑꯗꯨꯒ ꯍꯩꯒ꯭ꯔꯨꯁꯦ ꯆꯥꯕꯗꯁꯨ ꯑꯩꯈꯣꯏ ꯏꯁꯥꯗꯁꯨ ꯌꯥꯝ ꯀꯥꯟꯅꯩ꯫ ꯑꯗꯨꯒ ꯌꯥꯝ ꯀꯥꯟꯅꯩ ꯍꯩꯒ꯭ꯔꯨ ꯑꯆꯥꯔ ꯄꯨꯝꯅꯃꯛꯇꯒꯤ꯫ ꯑꯩꯗꯤ ꯍꯩꯒ꯭ꯔꯨ ꯑꯆꯥꯔꯁꯦ ꯄꯥꯝꯁꯨ ꯄꯥꯝꯃꯤ, ꯑꯗꯨꯒ ꯀꯥꯁꯨ ꯌꯥꯝ ꯀꯥꯟꯅꯩ, ꯍꯥꯎꯁꯨ ꯌꯥꯝ ꯍꯥꯎꯔꯤ꯫ ꯑꯗꯨꯒ ꯃꯤꯅꯤꯠ 5 ꯉꯧꯔꯕ ꯃꯇꯨꯡꯗ ꯃꯩ ꯇꯞꯅ ꯊꯥꯔꯒ ꯍꯧꯖꯤꯛ ꯃꯁꯂꯥ ꯍꯥꯞꯆꯤꯜꯂꯦ꯫ ꯃꯁꯂꯥ ꯍꯥꯞꯄꯒ ꯑꯃꯨꯛ ꯃꯤꯅꯤꯠ 3-4 ꯉꯧꯔꯅꯤ, ꯃꯩꯁꯦ ꯌꯥꯝ ꯇꯞꯅ ꯊꯥꯔꯒ꯫ ꯑꯗꯣ ꯑꯁꯨꯃꯥꯏꯅ ꯍꯧꯖꯤꯛ ꯐꯖꯅ ꯃꯤꯛꯁ ꯇꯧꯔꯅꯤ꯫ ꯑꯗꯨꯒ ꯍꯧꯖꯤꯛꯁꯤꯒ ꯌꯦꯡꯈꯪ ꯍꯥꯞꯅꯤꯡꯉꯁꯨ ꯑꯗꯨꯝ ꯍꯥꯐ ꯇꯦꯕꯜ ꯁ꯭ꯄꯨꯟ ꯍꯥꯞꯄ ꯌꯥꯏ, ꯖꯤꯔꯥ ꯍꯥꯞꯄ ꯌꯥꯏ꯫ ꯑꯗꯣ ꯑꯩ ꯍꯥꯞꯄꯔꯣꯏꯒꯦ ꯃꯁꯂꯥꯁꯤꯡꯁꯤꯒ꯫ ꯑꯗꯣ ꯃꯆꯨ ꯐꯖꯅꯕꯒꯤ ꯀꯁꯃꯤꯔꯤ ꯂꯥꯜ ꯃꯤꯔꯆ ꯇꯦꯕꯜ ꯁ꯭ꯄꯨꯟ 1 ꯍꯥꯞꯄꯦ꯫ ꯑꯗꯣ ꯍꯥꯞꯅꯤꯡꯗ꯭ꯔꯒꯁꯨ ꯍꯥꯞꯇ꯭ꯔꯁꯨ ꯀꯩꯁꯨ ꯀꯥꯏꯗꯦ꯫ ꯑꯗꯣ ꯁꯨꯃꯥꯏꯅ ꯍꯥꯞꯄꯒꯗꯤ ꯃꯆꯨ ꯌꯥꯝ ꯐꯖꯩ ꯎꯕꯗ꯫ ꯑꯗꯣ ꯎꯕꯗ ꯃꯆꯨ ꯐꯖꯔꯒꯗꯤ ꯆꯥꯕꯗꯁꯨ ꯌꯥꯝ ꯍꯥꯎꯔꯦ, ꯑꯗꯨꯗꯨꯅ ꯍꯥꯞꯄꯦ꯫ ꯑꯗꯣ ꯍꯥꯞꯅꯤꯡꯗ꯭ꯔꯒꯁꯨ ꯍꯥꯞꯇ꯭ꯔꯁꯨ ꯀꯩꯁꯨ ꯀꯥꯏꯗꯦ꯫ ꯑꯗꯨꯒ ꯍꯧꯖꯤꯛꯁꯦ ꯃꯤꯅꯤꯠ 2-3 ꯁꯨꯔꯦ꯫ ꯑꯗꯨꯒ ꯍꯧꯖꯤꯛ ꯅꯝꯒꯗꯕ ꯆꯥꯡꯗ ꯊꯨꯝ ꯍꯥꯞꯄꯦ꯫ ꯑꯗꯨꯒ ꯍꯧꯖꯤꯛꯁꯦ ꯐꯖꯅ ꯃꯤꯛꯁ ꯇꯧꯔꯅꯤ꯫ ꯑꯗꯣ ꯁꯨꯃꯥꯏꯅ ꯃꯤꯅꯤꯠ 3-4 ꯊꯝꯃꯅꯤ꯫ ꯑꯗꯨꯒ ꯂꯣꯏꯔꯦ꯫ ꯍꯩꯒ꯭ꯔꯨ ꯑꯆꯥꯔ ꯁꯦꯝꯕꯁꯦ ꯌꯥꯝ ꯍꯥꯎꯔꯤ ꯁꯨꯃꯥꯏꯅ ꯁꯦꯝꯕꯁꯦ꯫ ꯑꯗꯨꯒ ꯍꯧꯖꯤꯛꯇꯩꯅ ꯑꯗꯨꯝ ꯆꯥꯕ ꯌꯥꯔꯦ꯫ ꯑꯗꯨꯒ ꯅꯨꯡꯁꯥꯗ ꯅꯣꯡꯃ ꯑꯃ ꯐꯖꯅ ꯐꯧꯗꯣꯛꯑꯒ ꯑꯗꯨꯗꯨꯒ ꯆꯥꯔꯒꯗꯤ ꯍꯦꯟꯅ ꯍꯥꯎꯔꯦ꯫ ꯑꯗꯨꯗꯨꯒ ꯍꯧꯖꯤꯛꯁꯦ ꯚꯤꯅꯦꯒꯔ ꯈꯔ ꯍꯥꯞꯄꯦ꯫ ꯚꯤꯅꯦꯒꯔ ꯇꯦꯕꯜ ꯁ꯭ꯄꯨꯟ 2-3 ꯑꯗꯨꯃꯥꯏꯅ ꯍꯥꯞꯄꯦ꯫ ꯑꯗꯣ ꯌꯥꯝ ꯀꯨꯏꯅ ꯇꯧꯔꯒ ꯊꯝꯕ ꯌꯥꯅꯕꯒꯤ꯫ ꯑꯗꯨ ꯂꯣꯏꯔꯦ ꯑꯆꯥꯔꯁꯦ꯫ ꯍꯧꯖꯤꯛꯁꯦ ꯂꯧꯊꯣꯛꯑꯅꯤ꯫ ꯃꯌꯥꯝ, ꯑꯆꯥꯔ ꯁꯦꯝꯕꯁꯦ ꯂꯣꯏꯔꯦ꯫ ꯎꯕꯗ ꯍꯥꯎꯒꯗꯕ ꯃꯥꯟꯕ꯭ꯔꯥ? ꯑꯁꯦꯡꯕꯗꯗꯤ ꯌꯥꯝ ꯍꯥꯎꯔꯤ꯫ ꯑꯗꯨꯒ ꯑꯆꯥꯔꯁꯦ ꯀꯃꯥꯏꯅ ꯀꯨꯏꯅ ꯊꯝꯕ ꯌꯥꯒꯦ ꯍꯥꯏꯕꯗꯣ, ꯑꯆꯥꯔꯁꯦ ꯂꯤꯂꯤꯛꯀꯤ ꯀꯟꯇꯦꯅꯔꯗ ꯇꯧꯔꯒ ꯍꯥꯞꯄꯒꯗꯤ ꯀꯨꯏꯅ ꯊꯝꯕ ꯌꯥꯏ, ꯃꯅꯝ ꯅꯝꯗꯦ꯫ ꯑꯗꯨꯒ ꯂꯤꯂꯤꯛ ꯀꯟꯇꯦꯅꯔꯁꯦ ꯐꯖꯅ ꯆꯥꯝꯊꯣꯛꯑꯒ ꯅꯨꯡꯁꯥꯗ ꯐꯖꯅ ꯀꯪꯍꯜꯂꯒ, ꯏꯁꯤꯡ ꯃꯔꯤꯛ ꯑꯃꯐꯥꯎ ꯌꯥꯎꯕ ꯌꯥꯗꯦ ꯑꯆꯥꯔꯗꯗꯤ꯫ ꯑꯗꯨꯒ ꯑꯆꯥꯔ ꯂꯧꯕ ꯃꯇꯝꯗ ꯑꯀꯪꯕ ꯆꯥꯃꯁꯅ ꯇꯧꯔꯒ ꯁꯤꯖꯤꯟꯅꯔꯒ ꯑꯆꯥꯔ ꯆꯥꯔꯒꯗꯤ ꯑꯆꯥꯔꯁꯦ ꯁꯣꯛꯇꯦ, ꯆꯍꯤ ꯍꯦꯟꯅ ꯆꯥꯕ ꯌꯥꯏ꯫ ꯑꯆꯥꯔꯁꯦ ꯅꯨꯡꯁꯥꯗ ꯃꯔꯛ ꯃꯔꯛꯇ ꯐꯧꯗꯣꯛꯄꯤꯔꯒ ꯀꯨꯏꯅ ꯑꯗꯨꯝ ꯊꯝꯕ ꯌꯥꯏ, ꯆꯍꯤ ꯑꯃ ꯍꯦꯟꯅ꯫ ꯑꯗꯨꯒ ꯀꯃꯦꯟꯇ ꯑꯆꯥꯔꯁꯦ ꯀꯌꯥꯝ ꯀꯨꯏꯅ ꯊꯝꯕ ꯌꯥꯒꯦꯅ ꯀꯃꯦꯟ ꯇꯧꯕꯤꯔꯛꯄꯗꯣ, ꯍꯥꯏꯖꯅꯤꯡꯕꯗꯤ ꯑꯆꯥꯔꯁꯦ ꯐꯖꯅ ꯁꯤꯖꯤꯟꯅꯔꯒꯗꯤ ꯀꯨꯏꯅ ꯆꯠꯂꯦ, ꯐꯖꯅ ꯁꯤꯖꯤꯟꯅꯗ꯭ꯔꯒꯗꯤ ꯊꯥ 2-3ꯗꯁꯨ ꯁꯣꯛꯂꯛꯄ ꯌꯥꯏ꯫ ꯑꯗꯨꯗꯨꯅ ꯐꯖꯅ ꯁꯤꯖꯤꯟꯅꯔꯗꯤ ꯁꯣꯛꯑꯣꯏ꯫ ꯑꯗꯣ ꯑꯩꯒꯤ ꯚꯤꯗꯤꯑꯣꯁꯦ ꯄꯥꯝꯕꯤꯔꯒꯗꯤ ꯂꯥꯏꯛ, ꯁꯤꯌꯔ, ꯁꯕꯁꯀ꯭ꯔꯥꯏꯕ, ꯀꯃꯦꯟ ꯇꯧꯕꯤꯔꯝꯃꯣ꯫ Thank you for watching. ꯃꯌꯥꯝꯁꯨ ꯁꯨꯃꯥꯏꯅ ꯐꯖ ꯐꯖꯅ ꯑꯆꯥꯔ ꯁꯦꯝꯃꯒ ꯆꯥꯕꯤꯌꯨ꯫